ꯁꯨꯡꯉ ꯑꯩꯈꯣꯏ ꯊꯛꯀꯦ ꯍꯥꯏꯔꯦ ꯑꯩꯈꯣꯏ꯫ ꯅꯣꯏ ꯌꯨ ꯁꯨꯡꯗ꯭ꯔꯦꯗ ꯑꯩꯈꯣꯏ ꯊꯛꯇꯦꯗꯅ꯫ ꯅꯣꯏ ꯁꯨꯡꯕꯩ ꯑꯩꯈꯣꯏ ꯊꯛꯄꯩ ꯋꯥꯅꯤ ꯀꯩꯅꯣ꯫ ꯑꯣ, ꯅꯣꯏ ꯌꯨ ꯁꯨꯡꯉꯨꯀꯣ, ꯑꯩꯈꯣꯏ ꯊꯛꯀꯦ꯫ ꯅꯣꯏ ꯌꯨ ꯁꯨꯡꯉꯨ꯫ ꯑꯩꯈꯣꯏ ꯂꯩꯀꯥꯏꯁꯤ ꯂꯥꯎ ꯅꯨꯄꯥꯁꯤ ꯃꯁꯛ ꯑꯃꯨꯛꯇ ꯌꯦꯡꯉꯨꯅꯦ ꯏꯁꯦ꯫ ꯑꯩꯈꯣꯏ ꯊꯛꯀꯦ꯫ ꯌꯦꯡꯒꯦ ꯏꯕꯥꯏ꯫ ꯌꯨ ꯁꯨꯡꯉꯨ꯫ ꯍꯛꯆꯥꯡ ꯐꯒꯠꯂꯛꯄꯒ ꯃꯤꯁꯨ ꯐꯨꯅꯤꯡꯉꯛꯏꯌꯦ꯫ ꯏꯕꯥꯏ, ꯈꯣꯏꯃꯨꯅꯦ꯫ ꯈꯣꯏꯃꯨꯅꯦꯕ? ꯀꯃꯥꯏ ꯇꯧꯁꯤꯒꯦ? ꯐꯥꯔ ꯄꯨꯁꯜꯂꯣ꯫ ꯃꯁꯥ ꯁꯦꯝꯗꯣꯛꯀꯦ꯫ ꯐꯥꯔ ꯄꯨꯁꯜꯂꯣ꯫ ꯐꯅꯤ ꯏꯕꯥꯏ꯫ ꯐꯩ, ꯐꯩ, ꯐꯩ꯫ ꯉꯁꯤꯗꯤ ꯅꯪꯒꯤ ꯅꯨꯃꯤꯠ ꯇꯥꯔꯦꯗꯅ꯫ ꯃꯤ ꯐꯨꯅꯤꯡꯉꯦ꯫ ꯍꯣꯏ, ꯈꯣꯏꯃꯨ! ꯃꯣꯂꯨ꯫ ꯅꯪꯅ ꯌꯨ ꯉꯥꯎꯔꯒ ꯑꯩꯈꯣꯏ ꯂꯩꯀꯥꯏꯗ ꯀꯣꯏꯂꯥꯎ ꯂꯥꯎꯔꯤꯁꯤꯕꯣ? ꯀꯅꯥꯒꯤ ꯑꯌꯥꯕ ꯌꯥꯎꯔ ꯂꯥꯎꯔꯤꯅꯣ? ꯃꯁꯛ ꯑꯁꯤ ꯇꯧꯔꯤꯁꯤ ꯌꯦꯡꯉꯨꯅꯦ꯫ ꯅꯪ ꯅꯊꯟꯗ꯭ꯔꯣ? ꯏꯊꯟꯗꯅ ꯀꯩꯗꯧꯒꯦ ꯍꯥꯏꯅꯣ? ꯅꯠꯇꯦ, ꯁꯣꯔꯣꯛꯁꯤꯗ ꯅꯪꯅ ꯌꯨ ꯉꯥꯎꯔ ꯀꯣꯏꯂꯥꯎ ꯂꯥꯎ ꯌꯥꯕ꯭ꯔꯣ? ꯀꯅꯥꯒꯤ ꯑꯌꯥꯕ ꯌꯥꯎꯔ ꯂꯥꯎꯔꯤꯅꯣ? ꯑꯩꯅ ꯂꯥꯎꯔꯤꯁꯤꯔꯣ? ꯑꯩꯅ ꯂꯥꯎꯔꯤꯁꯦ PWDꯒꯤ ꯑꯌꯥꯕ ꯌꯥꯎꯔ ꯂꯥꯎꯔꯤꯅꯦ꯫ PWDꯒꯤ ꯑꯌꯥꯕ ꯌꯥꯎꯏ ꯀꯥꯏ? ꯅꯪ ꯅꯊꯟꯗꯅꯤ ꯍꯥꯏꯕ꯫ ꯃꯥꯅꯤ, ꯑꯩ ꯏꯊꯟꯗꯅꯤ, ꯅꯪ ꯀꯩꯗꯧꯒꯦ ꯍꯥꯏꯅꯣ? ꯑꯗꯨ ꯑꯣꯏꯔꯗꯤ ꯅꯪ ꯉꯁꯤ ꯄꯣꯞꯄ ꯇꯥꯔꯦ꯫ ꯅꯪ ꯑꯗꯨꯝ ꯄꯣꯞ ꯇꯥꯔꯦꯅꯦ ꯍꯧꯖꯤꯛ꯫ ꯀꯩꯅꯣ, ꯀꯩꯅꯣ? ꯂꯥ, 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 ꯂꯥ꯫ Welcome. ꯑꯗꯨ ꯅꯪꯁꯨ welcome. Welcome. ꯀꯩꯕ? Welcome. ꯀꯩꯕ? Welcome. ꯑꯗꯨ ꯑꯣꯏꯔꯗꯤ welcome. ꯉꯥꯏꯈꯣ꯫ ꯋꯦꯜꯀꯝ꯫ ꯍꯣꯏ, ꯈꯣꯏꯃꯨ! ꯃꯌꯥꯝ, ꯃꯌꯥꯝ ꯐꯝꯕꯤꯔꯝꯃꯤ꯫ ꯍꯣꯏ, ꯅꯪ ꯌꯨ ꯀꯌꯥꯝ ꯊꯛꯎꯏ? ꯀꯌꯥꯝ ꯊꯛꯎꯒꯦꯕ? ꯆꯥꯕ ꯅꯨꯡꯉꯥꯏꯅꯕ ꯂꯤꯛꯂꯤ ꯑꯅꯤ ꯈꯛꯇꯅꯤ꯫ ꯃꯁꯤ, ꯃꯁꯤ ꯊꯥꯖꯤꯜꯂꯛꯇꯅ ꯃꯁꯤ꯫ ꯅꯥꯅꯤꯌꯦ꯫ ꯍꯦ, ꯅꯃꯤꯠꯇꯣ ꯀꯣꯊꯣꯔꯣ ꯅꯪ꯫ ꯍꯥ? ꯅꯃꯤꯠꯇꯣ ꯀꯣꯊꯣꯔꯣ꯫ ꯃꯤꯠ ꯇꯥꯡꯉꯤꯌꯦ꯫ ꯃꯇꯨꯡ ꯊꯛꯈꯤꯗ꯭ꯔꯣ? ꯊꯛꯈꯤꯗ꯭ꯔꯣ? ꯊꯛꯑꯒꯨꯝꯁꯤꯔꯥ? ꯃꯁꯤ, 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 ꯃꯁꯤ꯫ ꯅꯅꯥ ꯄꯥꯏꯌꯨ꯫ ꯐꯅꯤ, ꯄꯥꯏꯖꯒꯦ꯫ ꯐꯝꯃꯣ꯫ ꯐꯝꯖꯒꯦ꯫ ꯂꯦꯞꯄꯣ꯫ ꯐꯝꯃꯣ꯫ ꯍꯧꯒꯠꯂꯣ꯫ ꯐꯝꯃꯣ꯫ ꯂꯦꯞꯄꯣ꯫ ꯋꯥꯏꯌꯦ꯫ ꯐꯝꯃꯣ꯫ ꯂꯦꯞꯄꯣ꯫ ꯀꯞꯀꯅꯣ꯫ ꯅꯈꯣꯡ ꯊꯥꯡꯒꯠꯂꯣ꯫ ꯊꯥꯡꯒꯠꯂꯣ, ꯏꯕꯥꯏ꯫ ꯏꯕꯥꯏ, ꯊꯥꯡꯒꯠꯂꯣ ꯃꯈꯣꯡꯁꯤꯗꯣ꯫ ꯊꯥꯡꯒꯠꯂꯣ, ꯊꯥꯡꯒꯠꯂꯣ, ꯊꯥꯡꯒꯠꯂꯣ꯫ ꯅꯣꯡꯃꯅꯣ꯫ ꯃꯈꯣꯡꯁꯤꯗꯣ ꯊꯥꯡꯒꯠꯂꯣ꯫ ꯊꯥꯗꯧ꯫ ꯑꯣꯏ ꯑꯃꯨꯛ ꯊꯥꯡꯂꯣ꯫ ꯀꯞꯀꯅꯨ! ꯅꯨꯡꯉꯥꯏꯔꯦ, ꯅꯨꯡꯉꯥꯏꯔꯦ, ꯅꯨꯡꯉꯥꯏꯔꯦ꯫ ꯑꯐꯥꯎ ꯁꯥꯒꯣꯗꯅ꯫ ꯍꯥ? ꯅꯨꯡꯉꯥꯏꯔꯦ ꯑꯩꯈꯣꯏꯗꯤ꯫ ꯃꯁꯤ ꯁꯦꯜ ꯂꯥꯎ ꯊꯥꯖꯤꯜꯂꯛꯇꯅ ꯃꯁꯤ꯫ ꯑꯩ ꯇꯧꯖꯔꯔꯣꯏ꯫ ꯆꯠꯂꯣ꯫ ꯑꯩ ꯇꯧꯖꯔꯔꯣꯏ꯫ ꯆꯠꯂꯣ꯫ ꯆꯠꯂꯣ꯫ ꯄꯦꯜꯂꯦ! ꯀꯂꯛ ꯄꯦꯜꯂꯦ!